ꯃꯤꯔꯥꯕꯥꯏ ꯆꯅꯨꯒꯤ ꯑꯃꯝ ꯑꯉꯥꯟꯒꯤ ꯄꯨꯟꯁꯤ꯫ ꯑꯩꯒꯤ ꯋꯥꯔꯕ ꯃꯤꯀꯨꯞꯇ ꯁꯤꯟꯊꯈꯤꯕ ꯃꯤꯠꯀꯤ ꯄꯤꯔꯥꯡꯕꯨ ꯇꯩꯊꯣꯛꯄꯤꯔꯤꯕ ꯈꯨꯠꯁꯥꯁꯤꯡꯗꯨꯅ ꯑꯩꯒꯤ ꯃꯥꯏ ꯄꯥꯛꯄ ꯃꯤꯀꯨꯞꯇ ꯈꯨꯕꯤꯔꯤꯕ ꯈꯨꯕꯥꯛꯁꯤꯡꯗꯨꯗꯒꯤ ꯍꯦꯟꯅ ꯃꯃꯜ ꯂꯩ ꯍꯥꯏꯕꯁꯤ ꯆꯦꯠꯅ ꯊꯥꯖꯈꯤ ꯃꯤꯔꯥꯕꯥꯏ ꯆꯅꯨꯅ꯫ ꯉꯁꯤꯒꯤ ꯅꯨꯡꯉꯥꯏꯔꯕ ꯃꯤꯀꯨꯞꯁꯤꯗ ꯏꯆꯥꯅꯨꯄꯤꯅ ꯅꯨꯃꯤꯠ ꯀꯨꯝꯅ ꯃꯁꯦꯛ ꯃꯉꯥꯜ ꯅꯥꯏꯔꯛꯄ ꯃꯇꯝꯁꯤꯗ ꯑꯗꯨꯉꯩ ꯇꯦꯡꯕꯥꯡꯈꯤꯕ ꯇ꯭ꯔꯛ ꯗ꯭ꯔꯥꯏꯚꯔꯁꯤꯡ ꯃꯃꯤꯡ ꯃꯊꯥ ꯂꯩꯐꯝꯁꯤꯡ ꯊꯤꯗꯨꯅ ꯈꯣꯡꯒꯨꯜ ꯂꯤꯗꯨꯅ ꯆꯝꯂꯕ ꯈꯨꯗꯣꯜ ꯑꯃꯃꯝꯇꯪ ꯇꯝꯖꯒꯦ ꯈꯟꯖꯔꯤ ꯃꯤꯔꯥꯕꯥꯏꯒꯤ ꯑꯄꯣꯛꯄꯤ ꯇꯣꯝꯕꯤ ꯂꯩꯃꯅ꯫ ꯃꯤꯌꯥꯝꯅ ꯈꯧꯔꯥꯡꯅ ꯉꯥꯏꯅꯈꯤ ꯖꯨꯂꯥꯏ 24, ꯇꯣꯀꯤꯌꯣ ꯑꯣꯂꯦꯝꯄꯤꯛ ꯒꯦꯝꯁꯇ ꯃꯩꯇꯩ ꯆꯅꯨꯔꯥ ꯃꯤꯔꯥꯕꯥꯏ ꯊꯣꯔꯛꯄ꯫ ꯊꯣꯔꯛꯈꯤ ꯀꯣꯝꯂꯥ ꯃꯆꯨꯒꯤ ꯐꯤꯖꯣꯜ ꯁꯦꯠꯂꯗꯨꯅ, ꯈꯨꯠ ꯑꯅꯤ ꯂꯣꯟꯅꯗꯨꯅ ꯈꯨꯔꯨꯝꯖꯈꯤ, ꯅꯤꯡꯖꯈꯤ, ꯊꯃꯣꯏꯗ ꯅꯤꯛ ꯅꯤꯛ ꯂꯥꯎꯅ꯫ ꯀꯨꯝꯖꯥ 2016ꯒꯤ ꯔꯤꯌꯣ ꯑꯣꯂꯦꯝꯄꯤꯛꯁꯇ ꯅꯤꯡꯕ ꯀꯥꯏꯈꯤꯕ ꯑꯗꯨꯒꯨꯝꯅꯗꯤ ꯊꯣꯛꯍꯟꯕꯤꯒꯅꯨꯀꯣ꯫ ꯃꯤꯠ ꯆꯦꯖꯦꯠ ꯎꯏꯁꯤꯟꯈꯤ, ꯑꯗꯨꯕꯨ ꯃꯤꯀꯨꯞ ꯈꯔꯒꯤ ꯃꯇꯨꯡꯗꯗꯤ ꯏꯁꯥꯅ ꯀꯔꯤꯅꯣ ꯈꯪꯗꯅ ꯄꯦꯟꯅ ꯂꯥꯎꯈꯤ, "ꯃꯩꯇꯩ ꯆꯅꯨꯅ ꯌꯥꯏꯐꯔꯦ! ꯃꯩꯇꯩ ꯆꯅꯨꯅ ꯌꯥꯏꯐꯔꯦ!" ꯃꯤꯔꯥꯕꯥꯏꯒꯤ ꯁꯥꯟꯅꯕꯒꯤ ꯄꯨꯡꯐꯝ ꯂꯣꯏꯈ꯭ꯔꯦ, ꯑꯗꯨꯕꯨ ꯃꯥꯒꯤ ꯋꯥꯔꯤꯗꯤ ꯂꯣꯏꯗ꯭ꯔꯤ꯫ ꯉꯁꯤꯁꯨ ꯅꯤꯜꯂꯤ ꯏꯟꯗꯤꯌꯥ ꯄꯨꯝꯕꯗ, ꯂꯩꯕꯥꯛ ꯑꯁꯤꯗꯁꯨ꯫ ꯇꯣꯀꯤꯌꯣ ꯑꯣꯂꯦꯝꯄꯤꯛꯁꯇ ꯆꯥꯎꯈ꯭ꯔꯕ ꯂꯩꯕꯥꯛ ꯑꯁꯤꯒꯤ ꯑꯍꯥꯟꯕ ꯃꯦꯗꯜ ꯂꯧꯔꯛꯈꯤꯕꯤ ꯃꯤꯔꯥꯕꯥꯏꯒꯤ ꯋꯥꯔꯤꯕꯨ ꯀꯔꯝꯅ ꯅꯨꯃꯤꯠ ꯈꯔꯅꯤꯁꯤꯗ ꯂꯣꯏꯁꯤꯟꯒꯅꯤ ꯍꯥꯏꯕꯒꯦ? ꯍꯔꯥꯎꯕ ꯇꯥꯕꯅꯤ, ꯅꯨꯡꯉꯥꯏꯕ ꯇꯥꯕꯅꯤ꯫ ꯃꯤꯔꯥꯕꯥꯏ ꯆꯅꯨ, ꯃꯍꯧꯁꯥꯒꯤ ꯈꯨꯠꯁꯦꯝꯅ ꯐꯖꯅ ꯁꯦꯝꯕꯤꯔꯕ ꯁꯍꯔꯒꯤ ꯅꯤꯜ ꯈꯣꯡꯂꯤꯕ ꯀꯌꯥꯁꯤ ꯇꯥꯕ ꯐꯪꯗ꯭ꯔꯕ ꯂꯣꯏꯖꯤꯡ ꯂꯣꯌꯥꯗ ꯂꯩꯕ ꯈꯨꯡꯒꯪ ꯅꯣꯡꯄꯣꯛ ꯀꯛꯆꯤꯡꯒꯤ ꯆꯝꯂꯕ ꯁꯥꯏꯈꯣꯝ ꯀ꯭ꯔꯤꯇꯤ ꯃꯩꯇꯩ ꯑꯃꯗꯤ ꯇꯣꯝꯕꯤ ꯂꯩꯃꯒꯤ ꯃꯆꯥ ꯇꯔꯨꯛꯀꯤ ꯃꯅꯨꯡꯗ ꯏꯇꯣꯟ ꯇꯣꯟꯕꯤ ꯑꯣꯏꯅ ꯀꯨꯝꯖꯥ 1994ꯒꯤ ꯑꯥꯒꯁ 8ꯗ ꯅꯨꯃꯤꯠ ꯊꯥ ꯎꯖꯈꯤꯕꯅꯤ꯫ ꯑꯉꯥꯡ ꯑꯣꯏꯔꯤꯉꯩꯗꯒꯤ ꯃꯕꯨꯡ ꯑꯅꯤ ꯑꯃꯁꯨꯡ ꯃꯆꯦ ꯑꯍꯨꯝꯗꯒꯤ ꯇꯣꯉꯥꯟꯕ ꯃꯑꯣꯡꯗ ꯍꯧꯔꯛꯈꯤ꯫ ꯃꯍꯥꯛꯀꯤ ꯄꯥꯝꯖꯕ ꯑꯄꯥꯝꯕ ꯐꯪꯅꯕ ꯇꯛꯁꯤꯟꯈꯤ꯫ ꯇꯣꯉꯥꯟꯕ ꯃꯊꯧꯅꯥ ꯃꯔꯤꯡꯖꯦꯜꯒꯤ ꯃꯁꯛ ꯎꯠꯊꯣꯔꯛꯈꯤꯕꯤꯅꯤ꯫ ꯂꯣꯏꯖꯤꯡ ꯂꯣꯌꯥꯗ ꯂꯩꯔꯤꯕꯤ ꯌꯨꯝ ꯄꯨꯕꯤꯁꯤꯡꯒꯤ ꯊꯕꯛꯇꯤ ꯃꯤꯡꯁꯦꯜ ꯌꯦꯡꯕ ꯐꯪꯗꯅ ꯀꯣꯛ ꯁꯝꯆꯦꯠ ꯍꯥꯠꯇꯕ ꯆꯍꯤ ꯐꯥꯔꯦ ꯍꯥꯏꯅꯔꯤꯕꯗꯨꯃꯛꯅꯤ꯫ ꯄꯤꯛꯂꯤꯕ ꯃꯆꯥꯁꯤꯡ ꯆꯥꯅ ꯊꯛꯅꯅꯕ, ꯏꯃꯨꯡꯒꯤ ꯋꯥꯏꯁꯤꯠ ꯋꯥꯏꯁꯦꯡꯕ, ꯈꯨꯡꯒꯪꯒꯤ ꯁꯤꯟꯐꯝ, ꯂꯧꯎ ꯁꯤꯡꯎꯕꯒꯤ ꯊꯕꯛ ꯆꯤꯟꯕ, ꯃꯄꯨꯔꯣꯏꯕꯒꯤ ꯁꯦꯕꯥ ꯐꯪꯕ, ꯐꯤꯁꯨ ꯐꯤꯁꯥꯝꯕ ꯀꯌꯥ ꯀꯌꯥꯅꯤ꯫ ꯑꯗꯨꯒꯤꯁꯨ ꯃꯊꯛꯇ ꯏꯃꯨꯡꯒꯤ ꯉꯥꯆꯦꯠ ꯊꯨꯝꯆꯦꯠ ꯃꯇꯦꯡ ꯑꯣꯏꯅꯕ ꯍꯥꯏꯗꯨꯅ ꯑꯅꯛꯄ ꯇꯟ ꯆꯥ ꯍꯣꯇꯦꯜ ꯑꯃꯁꯨ ꯐꯝꯖꯔꯛꯈꯤ ꯇꯣꯝꯕꯤ ꯂꯩꯃ꯫ ꯃꯁꯥꯒꯤ ꯑꯋꯥꯕ ꯎꯠꯊꯣꯛꯇꯅ ꯀꯟꯅ ꯌꯨꯝ ꯄꯨꯅꯕ ꯍꯣꯠꯅꯖꯔꯤꯕ ꯃꯃꯥꯒꯤ ꯃꯐꯝꯗ ꯃꯁꯥꯒꯤ ꯆꯍꯤ 11-12ꯃꯨꯛ ꯁꯨꯔꯛꯂꯕꯤ ꯃꯤꯔꯥꯕꯥꯏꯅ ꯑꯀꯟꯕ ꯅꯤꯡꯉꯥꯏ ꯑꯃ ꯇꯧꯔꯛꯈꯤ꯫ ꯑꯉꯥꯡꯒꯤ ꯅꯤꯡꯉꯥꯏꯗꯤ ꯅꯤꯡꯊꯧꯁꯨ ꯃꯥꯏꯊꯤ ꯍꯥꯏꯕꯗꯨꯅꯤ꯫ ꯄꯤꯛꯂꯤꯕ ꯃꯤꯔꯥꯕꯥꯏꯒꯤ ꯅꯤꯡꯉꯥꯏꯗꯤ ꯈꯨꯃꯟ ꯂꯝꯄꯥꯛꯇ ꯑꯔꯨꯝꯕ ꯊꯥꯡꯒꯠꯄ ꯆꯠꯀꯦ ꯍꯥꯏꯕꯁꯤꯅꯤ꯫ ꯆꯔꯨ ꯃꯩꯅ ꯌꯥꯡꯅ ꯆꯥꯛꯄꯅꯦ, ꯆꯥꯛꯊꯣꯡ ꯆꯐꯨꯅ ꯄꯥꯊꯔꯛꯄꯅꯦ, ꯏꯆꯥꯅ ꯃꯕꯨꯛ ꯂꯥꯝꯂꯒ ꯅꯤꯡꯉꯥꯏ ꯇꯧꯁꯤꯜꯂꯛꯄꯅꯦ ꯍꯥꯏꯕꯒꯨꯝꯅ ꯑꯅꯤꯡꯕ ꯑꯄꯥꯝꯕ ꯊꯨꯡꯗꯕ ꯌꯥꯗꯕꯤ ꯃꯤꯔꯥꯒꯤ ꯅꯤꯡꯉꯥꯏꯗ ꯇꯣꯝꯕꯤ ꯂꯩꯃ ꯍꯥꯏꯐꯝ ꯇꯧꯐꯝ ꯈꯪꯈꯤꯗꯦ꯫ ꯀꯨꯝꯖꯥ 2006ꯇ ꯈꯨꯃꯟ ꯂꯝꯄꯥꯛꯇ ꯃꯆꯥ ꯑꯇꯣꯝꯕꯤꯒꯤ ꯑꯅꯤꯡꯕ ꯑꯄꯥꯝꯕꯇꯕꯨ ꯊꯨꯡꯂꯕꯗꯤ ꯈꯟꯅ ꯂꯥꯛꯆꯈꯤ꯫ ꯑꯈꯪꯕꯁꯤꯡꯅ ꯇꯥꯛꯄꯤꯔꯛꯇꯨꯅ ꯆꯤꯡ ꯂꯦꯝꯂꯕꯤ ꯃꯣꯡ ꯍꯥꯗꯕꯤ ꯅꯨꯄꯤ ꯑꯃꯅ ꯃꯆꯥꯕꯨ ꯍꯔꯥꯎ ꯇꯔꯥꯝꯅ ꯑꯣꯛꯄꯤꯗꯨꯅ ꯋꯥꯔꯤ ꯋꯥꯇꯥꯏ ꯀꯌꯥꯃꯔꯨꯝ ꯁꯥꯟꯅꯕꯤꯈꯤ꯫ ꯃꯆꯥꯅꯨꯄꯤ ꯃꯤꯔꯥꯕꯥꯏ ꯆꯅꯨꯕꯨ ꯆꯤꯡꯈꯣꯟ ꯅꯥꯎꯈꯣꯟꯅ ꯁꯦꯟꯅꯕꯤꯔꯤꯕꯤ ꯑꯗꯨ ꯃꯃꯩꯊꯪꯗ ꯃꯃꯤꯡ ꯆꯠꯂꯕꯤ ꯋꯦꯠꯂꯤꯐꯇꯤꯡꯒꯤ ꯀꯣꯆ ꯑꯅꯤꯇꯥ ꯆꯅꯨꯅꯤ ꯍꯥꯏꯕꯁꯤ ꯃꯇꯨꯡꯗ ꯈꯪꯂꯛꯈꯤ꯫ ꯑꯅꯤꯇꯥ ꯑꯃꯗꯤ ꯕ꯭ꯔꯣꯖꯦꯟ ꯑꯅꯤꯒꯤ ꯃꯤꯠꯌꯦꯡ ꯈꯥꯗ ꯃꯤꯔꯥꯕꯥꯏ ꯆꯅꯨꯅ ꯋꯦꯠꯂꯤꯐꯇꯤꯡꯒꯤ ꯃꯍꯩ ꯇꯝꯂꯛꯈꯤꯕꯅꯤ꯫ ꯈꯨꯃꯟ ꯂꯝꯄꯥꯛꯇ ꯃꯤꯡ ꯆꯜꯂꯕ ꯃꯇꯨꯡ ꯑꯌꯨꯛ ꯅꯨꯡꯊꯤꯜ ꯅꯨꯃꯤꯗꯥꯡ, ꯅꯣꯡꯖꯨ ꯅꯨꯡꯁꯥ ꯅꯤꯡꯊꯝ ꯀꯥꯂꯦꯟ ꯈꯥꯏꯗꯅ ꯃꯄꯨꯛ ꯆꯥꯎꯕꯤ ꯆꯥꯒꯟ ꯊꯛꯀꯟꯕꯤ ꯃꯆꯥꯕꯨ ꯀꯅꯥꯅ ꯊꯤꯟꯕꯤꯔꯨꯒꯅꯤ? ꯍꯣꯁꯇꯦꯜꯗ ꯂꯩꯍꯜꯒꯗ꯭ꯔꯥ ꯅꯠꯇ꯭ꯔꯒ ꯑꯅꯛꯄ ꯃꯐꯝ ꯊꯤꯒꯗ꯭ꯔꯥ? ꯄꯤꯛꯂꯤꯕꯤ ꯃꯆꯥꯅ ꯁꯥꯟꯅꯕ ꯍꯜꯂꯛꯂꯒ ꯀꯔꯝꯅ ꯊꯣꯡ ꯊꯥꯛꯂꯒ ꯀꯔꯝꯅ ꯆꯥꯒꯅꯤ, ꯊꯛꯀꯅꯤ? ꯐꯅꯕ ꯁꯤꯟꯕ ꯍꯥꯏꯔꯒ ꯃꯆꯥꯕꯨ ꯑꯋꯥꯐꯝꯗ ꯂꯪꯁꯤꯟꯕ ꯍꯥꯏꯕꯗꯨ ꯇꯥꯔꯒꯗ꯭ꯔꯥ? ꯇꯣꯝꯕꯤ ꯂꯩꯃ ꯄꯣꯊꯥꯐꯝ ꯈꯪꯈꯤꯗꯦ꯫ ꯑꯍꯤꯡ ꯅꯨꯡꯊꯤꯜ ꯅꯥꯏꯗꯅ ꯃꯆꯥ ꯑꯇꯣꯝꯕꯤꯒꯤꯗꯃꯛ ꯋꯥꯖꯈꯤ꯫ ꯃꯣꯏꯔꯥꯡ ꯄꯨꯔꯦꯜꯒꯤ ꯂꯩꯉꯣꯏ ꯄꯦꯛꯐꯝꯗꯒꯤ ꯂꯩꯉꯣꯏ ꯄꯦꯛꯂꯒ ꯏꯝꯐꯥꯜꯒꯤ ꯈꯨꯃꯟ ꯂꯝꯄꯥꯛꯇ ꯒꯥꯔꯤ ꯈꯥꯝꯂꯒ ꯂꯩꯉꯣꯏ ꯌꯣꯜꯂꯤꯕ, ꯃꯔꯛ ꯃꯔꯛꯇꯁꯨ ꯃꯍꯥꯛꯀꯤ ꯇꯜ ꯆꯥꯒꯤ ꯍꯣꯇꯦꯜꯗ ꯂꯥꯛꯄ ꯒꯥꯔꯤ ꯗ꯭ꯔꯥꯏꯚꯔꯁꯤꯡꯗ ꯑꯋꯥꯕ ꯋꯥꯔꯤꯗꯨ ꯂꯤꯊꯣꯛꯆꯈꯤ꯫ ꯐꯨꯕꯤꯕ ꯆꯩꯕꯤꯕ, ꯅꯣꯡꯃꯩ ꯒꯨꯂꯤꯗꯁꯨ ꯃꯊ꯭ꯋꯥꯏ ꯀꯌꯥ ꯊꯥꯈ꯭ꯔꯕ ꯂꯝꯗꯝꯁꯤꯒꯤ ꯐꯠꯈꯤꯗ꯭ꯔꯕ ꯂꯝꯕꯤꯁꯤꯗ ꯑꯍꯤꯡ ꯅꯨꯡꯊꯤꯜ ꯅꯥꯏꯗꯅ ꯃꯤꯌꯥꯝꯒꯤ ꯁꯦꯕꯥ ꯇꯧꯖꯔꯤꯕ ꯇ꯭ꯔꯛ ꯗ꯭ꯔꯥꯏꯚꯔꯁꯤꯡꯅ ꯍꯔꯥꯎ ꯍꯔꯥꯎꯅ ꯃꯆꯥꯅꯨꯄꯤ ꯃꯤꯔꯥꯕꯥꯏꯒꯤꯗꯃꯛ "ꯑꯩꯈꯣꯏ ꯂꯩꯔꯤ, ꯋꯥꯔꯨꯅꯨ" ꯍꯥꯏꯗꯨꯅ ꯆꯣꯡꯊꯣꯛꯄꯤꯔꯛꯈꯤ꯫ ꯇꯥꯝꯂꯕ ꯂꯝꯗꯝ, ꯄꯤꯛꯂꯕ ꯈꯨꯡꯒꯪꯒꯤ ꯊꯋꯥꯏ ꯃꯆꯥ ꯑꯃꯅ ꯑꯆꯧꯕ ꯏꯄꯥꯛꯇ ꯇꯤꯟꯖꯔꯛꯄꯗ ꯑꯩꯈꯣꯏꯁꯨ ꯑꯉꯝꯕ ꯃꯇꯦꯡ ꯄꯥꯡꯖꯒꯦ ꯍꯥꯏꯗꯨꯅ ꯃꯕꯨꯛꯅꯤꯡ ꯊꯧꯒꯠꯄꯤꯔꯛꯈꯤ꯫ ꯃꯇꯝꯗꯨꯒꯤ ꯐꯠꯈꯤꯗ꯭ꯔꯕ ꯂꯝꯕꯤꯁꯤꯡ ꯑꯗꯨꯗ ꯇ꯭ꯔꯛ ꯇꯣꯡꯂꯒ ꯂꯥꯛꯄ ꯈꯨꯃꯟ ꯂꯝꯄꯥꯛ ꯌꯧꯔꯛꯄꯗ ꯋꯥꯔꯃꯤꯡ ꯑꯞ ꯇꯧꯗ꯭ꯔꯕꯁꯨ ꯌꯥꯔꯕꯒꯨꯝꯕꯅꯤ꯫ ꯅꯤꯛꯄꯒ ꯁꯨꯕꯒ ꯅꯣꯝꯕꯒ ꯃꯄꯨꯡ ꯐꯥꯔꯕ ꯁꯥꯖꯦꯜ ꯑꯣꯏꯔꯕꯒꯨꯝꯕꯅꯤ꯫ ꯃꯁꯤꯡ ꯌꯥꯝꯂꯕ ꯇ꯭ꯔꯛ ꯗ꯭ꯔꯥꯏꯚꯔꯁꯤꯡꯅ ꯃꯆꯥꯅꯨꯄꯤꯒꯨꯝꯕ ꯃꯤꯔꯥꯕꯥꯏ ꯑꯃꯁꯨꯡ ꯑꯇꯣꯞꯄ ꯅꯨꯄꯤ ꯃꯆꯥ ꯁꯅꯥꯊꯣꯏ ꯀꯧꯕꯤ ꯑꯃꯒ ꯃꯈꯣꯏꯅꯤ ꯄꯨꯡꯐꯝ ꯅꯪꯅꯕ ꯊꯤꯟꯕꯤꯕꯒꯤ ꯊꯕꯛ ꯃꯇꯝ ꯁꯥꯡꯅ ꯇꯧꯕꯤꯔꯛꯈꯤ꯫ ꯃꯤꯔꯥꯕꯥꯏꯅ ꯉꯁꯤꯁꯨ ꯂꯧꯇꯣꯡꯕꯝ ꯒꯣꯄꯦꯜ ꯀꯧꯕ ꯃꯣꯏꯔꯥꯡ ꯄꯨꯔꯦꯜꯗꯒꯤ ꯑꯃꯕꯨꯗꯤ ꯃꯕꯨꯡꯒꯨꯝ ꯑꯣꯏꯅꯖꯗꯨꯅ ꯂꯥꯛꯈꯤ꯫ ꯃꯍꯥꯛꯅꯁꯨ ꯃꯆꯟꯅꯨꯄꯤꯒꯨꯝ ꯂꯧꯖꯈꯤ, ꯑꯗꯨꯒ ꯑꯉꯝꯕ ꯃꯇꯦꯡꯁꯨ ꯄꯥꯡꯗꯨꯅ ꯂꯥꯛꯆꯈꯤ꯫ ꯄꯣꯛꯃꯤꯟꯅꯕ ꯄꯣꯛꯃꯤꯟꯅꯗꯕ ꯄꯨꯛꯅꯤꯡ ꯋꯥꯈꯜ ꯆꯥꯟꯅꯔꯕꯗꯤ ꯃꯛꯇ꯭ꯔꯕ ꯁꯦꯡꯂꯕ ꯃꯔꯤ ꯑꯃ ꯁꯥꯒꯠꯄꯁꯨ ꯌꯥꯏ꯫ ꯉꯁꯤꯒꯤ ꯅꯨꯡꯉꯥꯏꯔꯕ ꯃꯤꯀꯨꯞꯁꯤꯗ ꯃꯆꯥꯅꯨꯄꯤꯅ ꯅꯨꯃꯤꯠꯀꯨꯝꯅ ꯃꯁꯦꯛ ꯃꯉꯥꯜ ꯅꯥꯏꯔꯛꯄ ꯃꯇꯝꯁꯤꯗ ꯑꯗꯨꯉꯩ ꯇꯦꯡꯕꯥꯡꯈꯤꯕ ꯇ꯭ꯔꯛ ꯗ꯭ꯔꯥꯏꯚꯔꯁꯤꯡꯒꯤ ꯃꯃꯤꯡ ꯃꯊꯥ ꯂꯩꯐꯝꯁꯤꯡ ꯊꯤꯗꯨꯅ ꯈꯣꯡꯒꯨꯜ ꯂꯤꯗꯨꯅ ꯆꯝꯂꯕ ꯈꯨꯗꯣꯜ ꯑꯃꯃꯝꯇꯪ ꯇꯝꯖꯒꯦ ꯈꯟꯖꯔꯤ ꯃꯤꯔꯥꯕꯥꯏꯒꯤ ꯑꯄꯣꯛꯄꯤ ꯇꯣꯝꯕꯤ ꯂꯩꯃꯅ꯫ ꯂꯩꯈꯣꯝ ꯂꯩꯅꯥꯡꯂꯛꯇ ꯁꯥꯠꯄꯤ ꯊꯝꯕꯥꯜꯅ ꯂꯨ ꯅꯥꯜꯂꯕ ꯂꯥꯏꯐꯝꯗ ꯂꯥꯏ ꯃꯃꯥꯡꯗ ꯀꯠꯂꯕꯗ ꯂꯩꯈꯣꯝ ꯃꯔꯤꯛ ꯑꯃꯠꯇ ꯂꯩꯅꯥꯗ ꯄꯛꯄ ꯊꯦꯡꯅꯗ꯭ꯔꯤ꯫ ꯑꯋꯥ ꯑꯅꯥ ꯇꯨꯡꯑꯣꯏꯅꯔꯒ ꯆꯥꯎꯔꯛꯈꯤꯕꯤ ꯃꯤꯔꯥꯕꯥꯏ ꯍꯣꯠꯅꯖꯃꯟꯒꯤ ꯃꯁꯦꯛ ꯃꯉꯥꯜꯅ ꯇꯞꯅ ꯇꯞꯅ ꯁꯥꯟꯅꯕꯒꯤ ꯐꯝꯄꯥꯛꯇ ꯎꯠꯊꯣꯛꯆꯔꯛꯈꯤ꯫ ꯏꯟꯗꯤꯌꯥ ꯃꯅꯨꯡꯒꯤ ꯆꯥꯡꯗꯝꯅꯕ ꯀꯌꯥ ꯂꯥꯟꯊꯣꯛꯇꯨꯅ ꯏꯪ 2014ꯒꯤ ꯒ꯭ꯂꯥꯁꯒꯣ ꯀꯃꯟꯋꯦꯜꯊ ꯒꯦꯝꯁꯇ ꯀꯤꯂꯣꯒ꯭ꯔꯥꯝ 48ꯒꯤ ꯀꯥꯡꯂꯨꯞꯇ ꯁꯤꯜꯚꯔ ꯃꯦꯗꯜ ꯂꯧꯔꯛꯇꯨꯅ ꯃꯥꯂꯦꯝꯗ ꯁꯛꯇꯥꯛꯄ ꯍꯧꯔꯛꯈꯤ꯫ ꯅꯣꯡꯃ ꯅꯣꯡꯃꯒꯤ ꯃꯄꯨꯡ ꯐꯥꯒꯠꯂꯛꯈꯤꯕ ꯃꯤꯔꯥꯕꯥꯏꯒꯤ ꯄꯨꯟꯁꯤ ꯈꯣꯡꯆꯠꯇꯁꯨ ꯅꯤꯡꯍꯟꯅꯕ ꯀꯌꯥ ꯌꯥꯎꯔꯛꯈꯤ꯫ ꯁꯥꯟꯅꯔꯣꯏ ꯑꯃꯒꯤ ꯄꯨꯟꯁꯤꯗ ꯑꯣꯂꯦꯝꯄꯤꯛ ꯑꯃꯨꯛꯇꯪ ꯌꯥꯎꯕ ꯍꯥꯏꯕꯁꯤ ꯈ꯭ꯋꯥꯏꯗꯒꯤ ꯋꯥꯡꯕ ꯊꯥꯛꯅꯤ ꯍꯥꯏꯅ ꯂꯧꯅꯩ꯫ ꯃꯤꯔꯥꯕꯥꯏꯒꯤ ꯄꯨꯟꯁꯤꯗꯁꯨ ꯅꯨꯡꯉꯥꯏꯔꯕ ꯃꯤꯀꯨꯞꯇꯨ ꯄꯨꯟꯁꯤꯒꯤ ꯈ꯭ꯋꯥꯏꯗꯒꯤ ꯄꯨꯕ ꯊꯥꯡꯕ ꯉꯝꯗꯕ, ꯈꯥꯡꯕꯗ ꯋꯥꯔꯕ ꯃꯤꯀꯨꯞ ꯑꯃ ꯑꯣꯏꯅ ꯊꯨꯡꯂꯈꯤ꯫ ꯁꯣꯛ 2016ꯀꯤ ꯔꯤꯑꯣ ꯑꯣꯂꯦꯝꯄꯤꯛ ꯒꯦꯝꯁꯇ ꯃꯍꯥꯛꯀꯤ ꯋꯦꯠ ꯀꯦꯇꯥꯒꯣꯔꯤꯒꯤ ꯆꯥꯡꯗꯝꯅꯕꯗ ꯃꯍꯥꯛꯀꯤ ꯑꯦꯇꯦꯝ ꯑꯃꯠꯇ ꯃꯥꯏ ꯄꯥꯛꯈꯤꯗꯦ꯫ ꯀꯥꯎꯊꯣꯛꯄꯇ ꯅꯠꯇꯅ ꯑꯃꯨꯛ ꯍꯟꯅ ꯅꯤꯡꯁꯤꯡꯕ ꯄꯥꯝꯗ꯭ꯔꯕ ꯅꯨꯃꯤꯠ ꯑꯣꯏꯈꯤ꯫ ꯃꯤ ꯑꯃꯠꯇ ꯎꯅꯕꯁꯨ ꯄꯥꯝꯖꯈꯤꯗꯦ꯫ ꯄꯥꯝꯖꯅ ꯁꯥꯟꯅꯔꯤꯕ ꯃꯁꯥꯟꯅ ꯐꯥꯎꯕ ꯊꯥꯗꯣꯛꯂꯒꯦ ꯈꯟꯈꯤ꯫ ꯑꯉꯥꯟꯕ ꯃꯆꯦꯠ ꯑꯃꯠꯇ ꯎꯔꯛꯇ꯭ꯔꯕ ꯃꯇꯝ, ꯐꯨꯝꯕꯪꯅꯅ ꯂꯩꯔꯕ ꯃꯇꯝꯗꯨꯗ ꯏꯔꯝꯗꯝ ꯃꯅꯤꯄꯨꯔꯒꯤ ꯂꯩꯃꯥꯏꯗ ꯑꯃꯨꯛꯇꯪ ꯈꯣꯡꯗꯥꯔꯨꯒꯦ ꯍꯥꯏꯅ ꯊꯣꯛꯂꯛꯈꯤ꯫ ꯅꯍꯥꯛꯅ ꯀꯅꯥꯒꯨꯝꯕꯒꯤ ꯅꯨꯡꯉꯥꯏꯕꯕꯨ ꯁꯩꯊꯥꯍꯟꯕ, ꯆꯝꯂꯕ ꯄꯦꯟꯁꯤꯜ ꯑꯣꯏꯕ ꯉꯝꯗ꯭ꯔ ꯐꯥꯎꯕ ꯃꯈꯣꯏꯒꯤ ꯑꯋꯥ ꯆꯩꯅꯥꯕꯨ ꯃꯨꯊꯠꯄ ꯉꯝꯕ ꯏꯔꯦꯖꯔꯗꯤ ꯑꯣꯏꯕꯤꯌꯨ꯫ ꯍꯥꯏꯅꯕꯒꯨꯝ, ꯂꯝꯂꯥꯏ ꯀꯦꯟꯗ꯭ꯔꯒꯤ ꯃꯤꯌꯥꯝꯅ ꯁꯛꯈꯪꯂꯕ ꯁꯣꯁꯤꯌꯦꯜ ꯋꯥꯔꯀꯔ ꯏꯕꯣꯝꯆꯥꯅꯆꯤꯡꯕ ꯃꯤꯑꯣꯏ ꯀꯌꯥꯅ ꯇꯥꯡꯂꯕ ꯐꯤꯖꯤꯒꯤ ꯃꯅꯤ ꯑꯃꯕꯨ ꯂꯦꯝꯅ ꯃꯥꯡꯕ ꯌꯥꯕ꯭ꯔꯥ ꯍꯥꯏꯗꯨꯅ ꯀꯨꯝꯖꯥ 2016ꯀꯤ ꯁꯦꯞꯇꯦꯝꯕꯔ 9ꯗ ꯁꯑꯣꯝꯕꯨꯡ ꯀꯝꯃꯨꯅꯤꯇꯤ ꯍꯣꯜꯗ ꯃꯤꯌꯥꯝ ꯍꯨꯞꯅ ꯇꯤꯟꯗꯨꯅ ꯑꯣꯛꯄꯤꯗꯨꯅ ꯊꯥꯒꯠ ꯋꯥꯍꯩ ꯄꯤꯗꯨꯅ ꯁꯣꯟꯊꯔꯨꯔꯕ ꯃꯤꯔꯥꯒꯤ ꯄꯨꯛꯅꯤꯡ ꯋꯥꯈꯜꯕꯨ ꯃꯊꯧ ꯁꯪꯈꯤ, ꯆꯠꯀꯗꯕ ꯂꯝꯕꯦꯜ ꯂꯣꯏꯗ꯭ꯔꯤ, ꯆꯦꯟꯈꯠꯇꯨꯅ ꯃꯥꯡꯗ ꯆꯠꯈꯤꯕꯁꯤꯡꯗꯨ ꯇꯥꯟꯈꯠꯀꯗꯕꯅꯤ꯫ ꯃꯤꯌꯥꯝꯁꯤꯅ ꯅꯪꯒꯤꯗꯃꯛ ꯂꯦꯞꯂꯤ꯫ ꯉꯁꯤꯒꯤ ꯅꯤꯡꯕ ꯀꯥꯏꯕ ꯃꯤꯠꯐꯝꯁꯤꯒꯤ ꯃꯍꯨꯠꯇ ꯅꯨꯡꯉꯥꯏꯕ ꯍꯔꯥꯎꯕ ꯃꯤꯅꯣꯛꯇꯅ ꯊꯜꯂꯕ ꯃꯤꯠꯐꯝ ꯑꯃ ꯁꯤꯟꯕ ꯉꯝꯕ ꯑꯣꯏꯁꯅꯨ ꯍꯥꯏꯕꯒꯤ ꯋꯥꯈꯜꯂꯣꯟꯗ ꯑꯄꯦꯟꯕꯒꯤ ꯈꯨꯕꯥꯛ ꯃꯈꯣꯜ ꯇꯥꯍꯟꯈꯤ꯫ ꯃꯤꯔꯥꯕꯥꯏꯒꯤ ꯄꯠꯊꯔꯨꯔꯕ, ꯁꯣꯟꯊꯔꯨꯔꯕ ꯄꯨꯛꯅꯤꯡ ꯊꯧꯅꯥꯕꯨ ꯑꯩ ꯏꯁꯥꯒꯤ ꯅꯠꯇ꯭ꯔꯕꯁꯨ ꯃꯤꯌꯥꯝꯒꯤꯗꯃꯛꯇ ꯍꯥꯏꯗꯨꯅ ꯑꯆꯦꯠꯄ ꯐꯤꯔꯦꯞ ꯑꯃ ꯂꯧꯈꯤ꯫ ꯃꯥꯏꯊꯤꯕ ꯅꯪꯕꯨ ꯑꯩꯅ ꯃꯥꯏ ꯄꯥꯛꯇ꯭ꯔꯤꯕ ꯐꯥꯎꯕ ꯁꯥꯒꯣꯟꯅꯔꯒꯦ, ꯅꯨꯃꯤꯠ ꯈꯨꯗꯤꯡꯒꯤ ꯅꯤꯡꯁꯤꯡꯗꯨꯅ ꯂꯩꯔꯒꯦ ꯈꯟꯅ ꯑꯣꯂꯦꯝꯄꯤꯛꯀꯤ ꯔꯤꯡ ꯃꯉꯥꯅ ꯁꯥꯕ ꯂꯩ ꯁꯅꯥ ꯑꯃ ꯁꯤꯡꯉꯦꯟ ꯅꯥꯆꯣꯝ ꯆꯤꯟꯕ ꯇꯣꯛꯊꯣꯛꯂꯒ ꯅꯥꯞꯄ ꯑꯅꯤꯗ ꯆꯤꯟꯕ ꯍꯧꯈꯤ꯫ ꯃꯁꯤꯅꯤ ꯈꯟꯈꯤꯕ ꯍꯣꯡꯗꯕꯤ, ꯅꯤꯡꯍꯟꯅꯕ ꯃꯁꯛ ꯈꯪꯗ꯭ꯔꯕꯤ ꯃꯤꯔꯥꯕꯥꯏꯒꯤ ꯊꯧꯅꯥ ꯂꯤꯡꯖꯦꯜ꯫ ꯃꯥꯏ ꯄꯥꯛꯄꯒꯤ ꯃꯦꯗꯜꯅ ꯑꯩꯒꯤ ꯄꯥꯟꯗꯝ ꯑꯣꯏꯔꯒꯦ ꯍꯥꯏꯅ ꯁꯥꯔꯤ ꯅꯥꯃꯨꯡꯈꯤ꯫ ꯑꯗꯨꯒꯨꯝꯂꯕ ꯁꯑꯣꯝꯕꯨꯡ ꯀꯝꯃ꯭ꯌꯨꯅꯤꯇꯤ ꯍꯣꯜ ꯉꯁꯤꯁꯨ ꯆꯤꯡꯂꯦꯝꯅ ꯉꯥꯟꯊꯣꯏꯔꯤ꯫ ꯃꯤꯔꯥꯕꯥꯏꯒꯤ ꯍꯧꯈ꯭ꯔꯕ ꯋꯥꯔꯤ ꯂꯦꯞꯇꯅ ꯂꯤꯔꯤ ꯃꯤꯌꯥꯝꯗ꯫ ꯀꯨꯝꯖꯥ 2017ꯀꯤ ꯌꯨꯅꯥꯏꯇꯦꯗ ꯁ꯭ꯇꯦꯠꯅ ꯌꯨꯝꯕꯨ ꯑꯣꯏꯗꯨꯅ ꯑꯦꯅꯥꯍꯤꯝꯗ ꯄꯥꯡꯊꯣꯛꯈꯤꯕ ꯋꯥꯔꯜꯗ ꯆꯦꯝꯄꯤꯌꯟꯁꯤꯞ ꯑꯃꯗꯤ ꯀꯨꯝꯖꯥ 2018ꯒꯤ ꯑꯁꯇ꯭ꯔꯦꯂꯤꯌꯥꯅ ꯌꯨꯝꯕꯨ ꯑꯣꯏꯗꯨꯅ ꯒꯣꯜꯗ ꯀꯣꯁꯇ ꯄꯥꯡꯊꯣꯛꯈꯤꯕ ꯀꯃꯟꯋꯦꯜꯊ ꯒꯦꯝ ꯑꯅꯤꯃꯛꯇ ꯊꯪꯅ ꯊꯪꯅꯅ ꯒꯣꯜꯗ ꯃꯦꯗꯜ ꯂꯧꯗꯨꯅ ꯍꯦꯟꯅ ꯁꯤꯡꯊꯥꯅꯤꯡꯉꯥꯏ ꯑꯣꯏꯕ ꯃꯑꯣꯡꯗ ꯑꯃꯨꯛ ꯍꯜꯂꯛꯈꯤ꯫ ꯀꯨꯝꯖꯥ 2019ꯗ ꯇꯥꯁꯀꯦꯟꯇ ꯄꯥꯡꯊꯣꯛꯈꯤꯕ ꯑꯦꯁꯤꯌꯥꯟ ꯋꯦꯠꯂꯤꯐꯇꯤꯡ ꯆꯦꯝꯄꯤꯌꯟꯁꯤꯞꯇ ꯀꯦꯖꯤ 119 ꯊꯥꯡꯒꯠꯇꯨꯅ ꯀ꯭ꯂꯤꯟ ꯑꯦꯟ ꯖꯔꯛꯇ ꯑꯅꯧꯕ ꯔꯦꯀꯣꯔꯗ ꯑꯃ ꯁꯦꯝꯈꯤ꯫ ꯀꯨꯝꯖꯥ 2019ꯒꯤ ꯀꯇꯔ ꯏꯟꯇꯔꯅꯦꯁꯅꯦꯜ ꯀꯞꯇ ꯁ꯭ꯅꯦꯆꯀꯤ ꯀꯦꯖꯤ 83 ꯑꯃꯗꯤ ꯀ꯭ꯂꯤꯟ ꯑꯦꯟ ꯖꯔꯛꯀꯤ ꯀꯦꯖꯤ 111 ꯌꯥꯎꯅ ꯄꯨꯟꯅ ꯀꯦꯖꯤ 194 ꯊꯥꯡꯒꯠꯇꯨꯅ ꯅꯨꯄꯤꯒꯤ ꯀꯦꯖꯤ 48 ꯀꯥꯡꯂꯨꯞꯇ ꯒꯣꯜꯗ ꯃꯦꯗꯜ ꯂꯧꯈꯤ꯫ ꯀꯨꯝꯖꯥ 2018ꯒꯤ ꯑꯁꯇ꯭ꯔꯦꯂꯤꯌꯥꯅ ꯌꯨꯝꯕꯨ ꯑꯣꯏꯗꯨꯅ ꯒꯣꯜꯗ ꯀꯣꯁꯇ ꯄꯥꯡꯊꯣꯛꯈꯤꯕ ꯀꯃꯟꯋꯦꯜꯊ ꯒꯦꯝꯇ ꯁ꯭ꯅꯦꯆꯀꯤ ꯀꯦꯖꯤ 86 ꯑꯃꯗꯤ ꯀ꯭ꯂꯤꯟ ꯑꯦꯟ ꯖꯔꯛꯀꯤ ꯀꯦꯖꯤ 110 ꯌꯥꯎꯅ ꯄꯨꯟꯅ ꯀꯦꯖꯤ 196 ꯊꯥꯡꯒꯠꯇꯨꯅ ꯅꯨꯄꯤꯒꯤ ꯀꯦꯖꯤ 48ꯒꯤ ꯀꯥꯡꯂꯨꯞꯇ ꯒꯣꯜꯗ ꯃꯦꯗꯜ ꯂꯧꯈꯤꯕꯇ ꯅꯠꯇꯅ ꯑꯅꯧꯕ ꯀꯃꯟꯋꯦꯜꯊ ꯔꯦꯀꯣꯔꯗꯁꯨ ꯁꯦꯝꯈꯤ꯫ ꯑꯁꯨꯝꯅ ꯃꯥꯏ ꯄꯥꯛꯄꯒꯤ ꯋꯥꯔꯤꯇꯅ ꯃꯁꯥꯒꯤ ꯁꯔꯨꯛ ꯑꯣꯏꯔꯛꯂꯕ ꯃꯇꯝꯁꯤꯗ ꯈꯪꯍꯧꯗꯅ ꯁꯥꯟꯅꯕ ꯉꯝꯂꯔꯣꯏꯗ꯭ꯔꯥ, ꯄꯨꯟꯁꯤ ꯑꯁꯤꯕꯨ ꯑꯁꯨꯝ ꯂꯣꯏꯔꯗ꯭ꯔꯥ ꯍꯥꯏꯕ ꯃꯤꯀꯨꯞ ꯑꯃꯁꯨ ꯈꯪꯍꯧꯗꯅ ꯊꯨꯡꯂꯛꯈꯤ꯫ ꯃꯤꯔꯥꯕꯥꯏꯒꯤ ꯈ꯭ꯋꯥꯡꯒꯤ ꯁꯔꯨꯛꯇ ꯂꯦꯡ ꯑꯣꯠꯄ ꯉꯝꯂꯛꯇꯕ ꯑꯃꯗꯤ ꯂꯦꯡꯖꯨꯝꯒꯤ ꯁꯔꯨꯛꯇ ꯅꯥꯔꯛꯄꯒꯤ ꯑꯋꯥꯕ ꯃꯤꯀꯨꯞ ꯑꯃ ꯊꯨꯡꯂꯛꯈꯤ꯫ ꯂꯦꯡꯖꯨꯝ ꯑꯣꯏ ꯑꯃꯁꯨꯡ ꯌꯦꯠꯀꯤ ꯕꯦꯂꯦꯟꯁ ꯃꯥꯟꯅꯔꯛꯇꯕꯒꯤ ꯑꯋꯥꯕꯁꯨ ꯊꯦꯡꯅꯔꯛꯈꯤ꯫ ꯁꯥꯏꯅ USAꯗ ꯄꯨꯗꯨꯅ ꯂꯥꯌꯦꯡꯕꯤꯈꯤ꯫ ꯑꯇꯦꯟꯕ ꯃꯇꯝꯗ ꯇꯣꯀꯤꯌꯣ ꯑꯣꯂꯦꯝꯄꯤꯛ ꯒꯦꯝꯁ 2020 ꯌꯥꯎꯕ ꯐꯪꯒꯗ꯭ꯔꯥ ꯐꯪꯂꯣꯏꯗ꯭ꯔꯥ ꯈꯟꯖꯥꯟꯅꯅ ꯃꯤꯀꯨꯞꯁꯤꯡꯗꯨ ꯊꯨꯡꯂꯈꯤ꯫ ꯃꯤꯔꯥꯕꯥꯏꯒꯤ ꯏꯃꯨꯡ ꯃꯅꯨꯡ ꯍꯨꯞꯅ ꯅꯣꯡꯄꯣꯛ ꯀꯛꯆꯤꯡ ꯂꯝꯗꯝꯕꯨ ꯆꯦꯠꯅ ꯀꯣꯟꯕꯤꯔꯤꯕ ꯏꯕꯨꯙꯧ ꯈꯝꯂꯥꯡꯕ ꯑꯃꯗꯤ ꯏꯕꯦꯟꯙꯧ ꯀꯥꯂꯤꯀꯥꯗ ꯑꯌꯨꯛ ꯅꯨꯡꯗꯥꯡ ꯈꯥꯏꯗꯅ ꯂꯦꯞꯇꯅ ꯈꯨꯔꯨꯝꯖꯈꯤ ꯑꯄꯣꯛꯄꯤꯅ꯫ ꯂꯥꯏꯕꯛ ꯐꯕꯗꯒꯤ ꯏꯪ ꯀꯨꯝꯖꯥ 2021ꯗ ꯎꯖꯕꯦꯀꯤꯁꯇꯥꯟꯅ ꯌꯨꯝꯕꯨ ꯑꯣꯏꯗꯨꯅ ꯄꯥꯡꯊꯣꯛꯈꯤꯕ ꯑꯦꯁꯤꯌꯥꯟ ꯋꯦꯠꯂꯤꯐꯇꯤꯡ ꯆꯦꯝꯄꯤꯌꯟꯁꯤꯞꯇ ꯁ꯭ꯅꯦꯆꯇ ꯀꯦꯖꯤ 66 ꯑꯃꯗꯤ ꯀ꯭ꯂꯤꯟ ꯑꯦꯟ ꯖꯔꯛꯇ ꯀꯦꯖꯤ 119 ꯌꯥꯎꯅ ꯄꯨꯟꯅ ꯀꯦꯖꯤ 205 ꯊꯥꯡꯒꯠꯇꯨꯅ ꯅꯨꯄꯤꯒꯤ ꯀꯦꯖꯤ 49ꯒꯤ ꯃꯦꯗꯜ ꯐꯪꯈꯤꯕꯇ ꯅꯠꯇꯅ ꯀ꯭ꯂꯤꯟ ꯑꯦꯟ ꯖꯔꯛꯇ ꯋꯥꯔꯜꯗ ꯔꯦꯀꯣꯔꯗ ꯁꯦꯝꯈꯤꯕꯤꯅꯤ꯫ ꯑꯩꯒꯤ ꯋꯥꯔꯕ ꯃꯤꯀꯨꯞꯇ ꯁꯤꯊꯈꯤꯕ ꯃꯤꯠꯀꯤ ꯄꯤꯔꯥꯡꯕꯨ ꯇꯩꯊꯣꯛꯄꯤꯔꯤꯕ ꯈꯨꯠꯁꯥꯁꯤꯡꯗꯨꯅ ꯑꯩꯒꯤ ꯃꯥꯏ ꯄꯥꯛꯄ ꯃꯤꯀꯨꯞꯇ ꯈꯨꯕꯤꯔꯤꯕ ꯈꯨꯕꯥꯛꯁꯤꯡꯗꯨꯗꯒꯤ ꯍꯦꯟꯅ ꯃꯃꯜ ꯂꯩ ꯍꯥꯏꯕꯁꯤ ꯆꯦꯠꯅ ꯊꯥꯖꯈꯤ ꯃꯤꯔꯥꯕꯥꯏ ꯆꯅꯨꯅ꯫ ꯉꯁꯤꯗꯤ ꯃꯤꯔꯥꯕꯥꯏꯒꯤ ꯃꯥꯏ ꯄꯥꯛꯄꯒꯤ ꯋꯥꯔꯤꯅ ꯏꯔꯝꯗꯝ ꯑꯃꯁꯨꯡ ꯏꯟꯗꯤꯌꯥꯒꯤ ꯃꯐꯝ ꯄꯨꯝꯕꯗ ꯅꯨꯡꯉꯥꯏꯕꯒꯤ ꯏꯊꯛ ꯏꯄꯣꯝꯒꯤ ꯍꯔꯥꯎ ꯈꯣꯜꯇꯅ ꯅꯤꯜꯂꯦ꯫ ꯃꯤꯔꯥꯕꯥꯏ ꯆꯅꯨꯒꯨꯝꯅ ꯆꯦꯟ ꯆꯣꯡꯗꯨꯅ ꯁꯥꯟꯅꯖꯔꯝꯕ ꯃꯤꯌꯥꯝꯅ ꯑꯀꯥꯎ ꯄꯔꯩ ꯆꯟꯈ꯭ꯔꯕ, ꯁꯛꯈꯪꯕꯤꯈꯤꯗ꯭ꯔꯕ, ꯁꯣꯏꯅꯥꯏꯍꯧꯔꯕ ꯍꯛꯆꯥꯡꯒꯤ ꯃꯄꯨ ꯑꯣꯏꯔꯕ, ꯑꯋꯥ ꯑꯅꯥꯅ ꯂꯦꯞꯊꯨꯡꯈ꯭ꯔꯕ ꯁꯥꯟꯅꯔꯣꯏꯁꯤꯡꯒꯤ ꯃꯔꯥꯏꯕꯛꯅ ꯀꯝꯗꯧꯕ? ꯂꯩꯉꯥꯛꯅ ꯃꯈꯣꯏꯁꯤꯡꯒꯤꯗꯃꯛꯁꯨ ꯌꯥꯏꯐ ꯊꯧꯔꯥꯡ ꯁꯦꯝꯕꯤꯔꯛꯄ ꯅꯨꯃꯤꯠ ꯑꯗꯨ ꯈꯧꯔꯥꯡꯅ ꯉꯥꯏꯖꯔꯤ꯫ ꯑꯗꯨꯒꯨꯝꯕ ꯅꯨꯃꯤꯠ ꯑꯗꯨꯁꯨ ꯈꯔ ꯊꯨꯅ ꯌꯧꯔꯛꯄ ꯑꯣꯏꯔꯁꯅꯨ꯫ ꯉꯁꯤꯒꯤ ꯑꯈꯟꯅꯕ ꯑꯥꯔꯇꯤꯀꯜ ꯑꯁꯤꯕꯨ ꯏꯕꯤꯔꯛꯈꯤꯕ ꯑꯣꯏꯅꯥꯝ ꯆꯤꯠꯇꯔꯟꯖꯟ꯫ ꯄꯨꯝꯅꯃꯛꯄꯨ ꯑꯔꯣꯏꯕ ꯑꯣꯏꯅ RK ꯄ꯭ꯔꯗꯛꯁꯟꯒꯤ ꯃꯥꯏꯀꯩꯗꯒꯤ ꯊꯥꯒꯠꯄ ꯐꯣꯡꯗꯣꯛꯆꯔꯤ꯫